ꯂꯤꯌꯣ, ꯂꯤꯌꯣ꯫ ꯑꯩꯅ ꯃꯅꯤꯄꯨꯔꯗ ꯍꯟꯗꯛꯀꯤ ꯈꯣꯡꯆꯠ ꯂꯥꯛꯄꯁꯦ, ꯍꯥꯏꯕꯗꯤ ꯑꯩꯅ ꯈꯟꯖꯕ ꯑꯗꯨꯒ ꯁꯨꯃꯥꯏꯅ ꯂꯥꯛꯄ ꯀꯥꯟꯗ ꯃꯅꯤꯄꯨꯔꯗꯒꯤ ꯕ꯭ꯔꯗꯔ ꯑꯃ ꯊꯦꯡꯅꯩ꯫ ꯕ꯭ꯔꯗꯔꯗꯨꯒꯤ ꯃꯃꯤꯡ ꯂꯤꯑꯣ ꯀꯧꯖꯩꯕꯀꯣ꯫ ꯑꯗꯨ ꯕ꯭ꯔꯗꯔꯅ ꯁꯨꯃꯥꯏꯅ ꯑꯩꯕꯨ ꯍꯥꯏꯗꯤ ꯎꯅꯕꯤꯅꯤꯡꯕ, ꯑꯗꯨꯒ ꯑꯗꯨꯒꯤ ꯃꯊꯛꯇ ꯏꯆꯦ ꯑꯩꯈꯣꯏꯁꯨ ꯂꯩꯔꯝꯃꯦ꯫ ꯏꯆꯦꯁꯨ ꯃꯥꯒꯤ ꯃꯁꯥꯒꯤ ꯄ꯭ꯔꯣꯐꯦꯁꯟ ꯑꯗꯨꯒ ꯐꯖꯅ ꯑꯗꯨꯝ ꯖꯣꯕ ꯇꯧꯕꯤ꯫ ꯏꯆꯦꯁꯦ ꯍꯧꯖꯤꯛ DFOꯗ ꯑꯣꯏꯕꯤ ꯍꯥꯏꯅꯤꯀꯣ? DFO ꯑꯣꯏꯕꯤꯀꯣ꯫ ꯑꯗꯨꯒ ꯁꯣꯝꯗ ꯕ꯭ꯔꯗꯔꯗꯤ ꯀꯩ ꯀꯩ ꯍꯣꯠꯅꯕꯤ? ꯑꯩꯗꯤ ꯁꯨꯝ ꯍꯤꯡꯅꯕ ꯀꯔꯕꯥꯔ ꯃꯆꯥ ꯃꯆꯥ ꯇꯧꯕ ꯍꯣꯏ, ꯌꯥꯝ ꯐꯩ꯫ ꯑꯗꯨ ꯆꯤꯆꯦꯒ ꯉꯁꯤ ꯎꯅꯕꯁꯦ, ꯑꯗꯨꯒ ꯆꯤꯆꯦꯅ ꯁꯨꯃꯥꯏꯅ ꯃꯇꯝ ꯀꯥꯏꯊꯣꯛꯑꯒ ꯃꯧꯄ꯭ꯋꯥ ꯑꯃ ꯂꯥꯛꯑꯦ ꯍꯥꯏꯅ ꯑꯩꯉꯣꯟꯗꯁꯨ ꯌꯥꯝꯅ ꯍꯔꯥꯎꯖꯩ ꯍꯥꯏꯕ ꯇꯥꯔꯦ꯫ ꯆꯤꯆꯦꯅ ꯁꯨꯃꯥꯏꯅ ꯂꯥꯛꯑꯒ ꯑꯩꯒ ꯎꯅꯕꯤꯅꯕ ꯑꯦꯄ꯭ꯔꯤꯁꯤꯌꯦꯠ ꯇꯧꯕꯤꯕꯁꯦ ꯌꯥꯝ ꯅꯨꯡꯉꯥꯏ꯫ ꯑꯗꯨꯅ ꯑꯩ ꯚꯤꯗꯤꯑꯣ ꯃꯇꯦꯛꯁꯦ ꯅꯝꯖꯒꯦ ꯍꯥꯏꯅ ꯅꯝꯕꯅꯦꯕ꯫ ꯑꯗꯣ ꯆꯤꯆꯦꯒꯤꯁꯨ ꯃꯁꯥꯒꯤ ꯑꯥꯏꯗꯦꯟꯇꯤꯇꯤ ꯑꯗꯨꯝ ꯈꯔ ꯄꯤꯕꯤꯌꯨ ꯃꯌꯥꯝꯒꯤ ꯃꯐꯝꯗ꯫ ꯑꯩꯒꯤ ꯃꯤꯡ ꯆꯤꯆꯦ ꯃꯥꯏꯛꯇ ꯃꯅꯥꯛꯇ ꯊꯝꯃꯨ꯫ ꯑꯩꯒꯤ ꯃꯤꯡ ꯗꯥꯛꯇꯔ ꯔꯦꯕꯤꯀꯥ ꯁꯣꯏꯕꯝ꯫ ꯑꯩ ꯂꯩꯐꯝꯁꯦ ꯍꯧꯖꯤꯛ ꯈꯨꯔꯥꯏ ꯂꯝꯂꯣꯡ ꯕꯖꯥꯔ ꯃꯌꯥꯗꯒꯤꯅꯤ꯫ ꯑꯗꯨꯒ ꯑꯩ ꯐꯣꯔꯦꯁ ꯁꯥꯔꯚꯤꯁꯇ ꯂꯩꯖꯩ꯫ ꯑꯩ ꯍꯧꯖꯤꯛ ꯍꯧꯖꯤꯛ DFO research ꯑꯣꯏꯅ ꯃꯅꯤꯄꯨꯔꯗ ꯊꯕꯛ ꯇꯧꯔꯒ ꯂꯩꯔꯤꯅꯤ꯫ ꯁꯤ ꯑꯩꯒꯤ ꯏꯅꯥꯎꯅꯨꯄꯥꯁꯦ, ꯃꯥꯁꯤꯅ ꯑꯁꯤ ꯑꯩꯉꯣꯟꯁꯤꯗ ꯑꯩꯈꯣꯏꯒꯤ ꯅꯅꯥꯎ ꯂꯥꯛꯀꯅꯤ ꯁꯤꯕꯁꯥꯒꯔꯗꯒꯤ ꯍꯥꯏꯅ ꯍꯥꯏꯕꯗꯨꯗ ꯑꯩꯁꯨ ꯉꯥꯛꯇꯪ ꯃꯥꯏ ꯃꯅꯥꯛꯇ ꯊꯕꯛ ꯑꯃ ꯂꯥꯛꯑꯝꯕꯗꯒꯤ ꯑꯦ ꯑꯗꯨꯗꯤ ꯎꯅꯈꯤꯁꯤ ꯍꯥꯏꯗꯅ ꯃꯥꯅ ꯁꯤꯗ ꯃꯥꯏ ꯋꯥꯔꯤ ꯁꯨꯝ ꯇꯥꯕꯗꯁꯨ ꯍꯟꯗꯛꯀꯤ ꯔꯤꯂꯤꯐ ꯀꯦꯝꯞ ꯀꯔꯤ ꯀꯔꯥ ꯂꯩꯕ ꯃꯌꯥꯝꯁꯤꯡꯁꯤꯗ ꯏꯅꯥꯎꯁꯤꯡꯅ ꯊꯋꯥꯏ ꯌꯥꯝ ꯌꯥꯎꯅ ꯃꯅꯤꯄꯨꯔꯒꯤꯁꯤꯗ ꯈꯜꯂꯒ ꯂꯩ ꯍꯥꯏꯕꯗꯨꯗ ꯃꯅꯤꯄꯨꯔ ꯃꯆꯥ ꯑꯃ ꯑꯣꯏꯅ ꯅꯅꯥꯎꯁꯤꯅ ꯍꯣꯠꯅꯕꯗꯨꯕꯨ ꯄꯨꯛꯅꯤꯡ ꯊꯧꯒꯠꯄ ꯃꯇꯦꯛ ꯑꯃ ꯑꯣꯏꯅ ꯑꯩꯁꯨ ꯁꯨꯝ ꯃꯥ ꯂꯥꯛꯄꯒꯤ ꯉꯥꯛꯇꯪ ꯊꯦꯡꯅꯈꯤꯒꯦ ꯍꯥꯏꯗꯅ ꯑꯩ ꯁꯨꯝ ꯉꯥꯏꯔꯝꯕꯅꯤ꯫ ꯑꯗꯣ ꯑꯩ ꯅꯅꯥꯎꯒ ꯊꯦꯡꯅꯕꯁꯦ ꯌꯥꯝ ꯅꯨꯡꯉꯥꯏ꯫ ꯑꯗꯨꯒ ꯅꯅꯥꯎꯅ ꯉꯁꯤ ꯑꯣꯏꯔꯤꯕ ꯃꯥꯒꯤ ꯀꯟꯗꯤꯁꯟꯁꯤꯒ ꯑꯗꯨꯕꯨ ꯃꯥꯒꯤ ꯁ꯭ꯄꯤꯔꯤꯠꯁꯦ ꯑꯁꯤꯒ ꯌꯦꯡꯕ ꯃꯇꯝꯗ ꯑꯩ ꯅꯅꯥꯎꯁꯦ ꯌꯥꯝ ꯊꯥꯒꯠꯅꯤꯡꯉꯦ꯫ ꯑꯗꯨꯅꯁꯨ ꯑꯩ ꯃꯥꯁꯦ ꯑꯃꯨꯛꯇꯪ ꯎꯅꯒꯦ, ꯃꯥꯒꯤ ꯄꯨꯛꯅꯤꯡ ꯍꯦꯟꯅ ꯊꯧꯒꯠꯄ ꯑꯣꯏꯅ ꯇꯨꯡꯗꯁꯨ ꯑꯗꯨꯃꯛ ꯃꯥꯒꯤ ꯁ꯭ꯄꯤꯔꯤꯠꯁꯦ ꯍꯟꯗꯅ ꯃꯥ ꯁꯨꯃꯥꯏꯅ ꯊꯋꯥꯏ ꯌꯥꯎꯅ ꯃꯥ ꯂꯩꯕꯥꯛꯀꯤ ꯍꯣꯠꯅꯕꯗ ꯁꯔꯨꯛ ꯌꯥꯕꯤꯌꯨ ꯑꯣꯏꯌꯨ ꯍꯥꯏꯗꯅ ꯑꯩ ꯃꯉꯣꯟꯗ ꯋꯤꯁ ꯑꯃꯇꯪꯒ ꯇꯧꯔꯝꯒꯦ ꯍꯥꯏꯗꯅ ꯑꯩ ꯁꯨꯝ ꯉꯥꯏꯔꯝꯕꯅꯤ꯫ Thank you so much. ꯊꯦꯡꯅꯔꯦ, ꯌꯥꯝ ꯅꯨꯡꯉꯥꯏꯔꯦ ꯉꯁꯤꯗꯣ꯫ ꯌꯥꯝ ꯅꯨꯡꯉꯥꯏ ꯆꯤꯆꯦꯅ ꯁꯨꯃꯥꯏꯅ ꯃꯇꯝ ꯀꯥꯏꯊꯣꯛꯑꯒ ꯃꯧꯄ꯭ꯋꯥꯕꯨ ꯎꯅꯕꯤꯕꯁꯦ꯫ ꯑꯗꯨꯒ ꯆꯤꯆꯦꯒꯤ ꯏꯆꯝ ꯆꯝꯕ ꯄꯨꯛꯆꯦꯜꯗꯣ ꯌꯥꯝ ꯅꯨꯡꯁꯤ ꯍꯥꯏꯕ ꯇꯥꯔꯦ꯫ ꯍꯥꯏꯕꯗꯤ ꯑꯩꯈꯣꯏ ꯃꯩꯇꯩ ꯃꯁꯦꯜ ꯏ ꯑꯃꯠꯇꯅꯤ, ꯏꯆꯤꯟ ꯏꯅꯥꯎ ꯑꯃꯠꯇꯅꯤ ꯍꯥꯏꯅꯀꯣ꯫ ꯑꯗꯨꯒ ꯕ꯭ꯔꯗꯔꯕꯨꯁꯨ ꯌꯥꯝ ꯅꯨꯡꯁꯤ꯫ ꯕ꯭ꯔꯗꯔꯁꯨ ꯋꯥꯍꯩ ꯈꯔꯗꯪ ꯊꯝꯕꯤꯌꯨ꯫ ꯑꯩꯁꯦ ꯋꯥ ꯉꯥꯡꯕꯗꯤ ꯍꯩꯗꯤ ꯍꯩꯇꯕꯅꯦ꯫ ꯀꯔꯤꯝ ꯀꯥꯏꯗꯦ, ꯕ꯭ꯔꯗꯔ꯫ ꯑꯗꯨꯕꯨ ꯑꯩꯈꯣꯏ ꯐꯦꯃꯤꯂꯤ ꯑꯃꯅꯤ ꯍꯥꯏꯅ ꯈꯟꯕꯤꯌꯨ꯫ ꯑꯩꯈꯣꯏꯒꯤ ꯑꯩꯅ ꯁꯨꯝ ꯐꯦꯁꯕꯨꯛ ꯄꯥꯏꯕꯁꯦ, ꯍꯣꯏ꯫ ꯁꯤꯗ ꯏꯇꯥꯎ ꯍꯥꯏꯇꯥꯔꯦꯀꯣ, ꯍꯣꯏ꯫ ꯏꯇꯥꯎꯁꯤꯒꯤ ꯑꯥꯗ ꯑꯩꯈꯣꯏꯅ ꯂꯩꯔꯤꯕ ꯐꯤꯕꯝ, ꯍꯥꯏꯗꯤ ꯈꯣꯡ ꯁꯣꯛꯑꯒ ꯂꯩꯔꯒ ꯑꯩꯈꯣꯏꯅ ꯍꯛꯆꯥꯡ ꯁꯥꯖꯦꯜ ꯇꯧꯕ ꯈꯣꯠꯄꯒꯤ ꯎꯕꯀꯣ, ꯑꯗꯨꯗ ꯌꯥꯝꯅ ꯑꯩꯁꯦ ꯍꯛꯆꯥꯡ ꯐꯕꯗꯤ ꯄꯥꯝꯃꯦ, ꯑꯗꯨꯕꯨ ꯏꯇꯥꯎꯅ ꯁꯨꯃꯥꯏꯅ ꯐꯕꯁꯤꯗ ꯈꯣꯡꯁꯦ ꯁꯣꯛꯑꯒ ꯂꯩꯔꯐꯥꯎꯗ ꯍꯛꯆꯥꯡ ꯐꯕꯒꯤ ꯊꯧꯅꯥꯁꯦ ꯌꯥꯝ ꯀꯜꯂꯛꯆꯕ꯫ ꯑꯗꯨ ꯈꯛꯇ ꯅꯠꯇꯅ ꯑꯩꯈꯣꯏꯒꯤ ꯃꯅꯤꯄꯨꯔꯗ ꯊꯣꯛꯏꯕ, ꯑꯩꯈꯣꯏꯅ ꯁꯤꯗ ꯊꯣꯛꯏꯕ ꯃꯅꯤꯄꯨꯔꯒꯤ ꯏꯔꯥꯡꯁꯦ ꯑꯩꯈꯣꯏꯐꯥꯎꯗ ꯊꯃꯣꯏ ꯁꯦꯡꯅ ꯌꯥꯝ ꯀꯟꯅ ꯍꯥꯏꯕ ꯉꯝꯗꯕ, ꯅꯠꯇ꯭ꯔꯒ ꯑꯩꯈꯣꯏꯐꯥꯎ ꯌꯥꯝ ꯀꯟꯅ ꯃꯇꯦꯡ ꯄꯥꯡꯕ ꯉꯝꯗꯕꯁꯦ, ꯁꯤꯐꯥꯎ ꯍꯦꯟꯗꯣꯛꯇꯅ ꯑꯥꯗ ꯂꯩꯔꯤꯕ ꯏꯇꯥꯎꯁꯤꯅ ꯑꯩꯈꯣꯏ ꯃꯅꯤꯄꯨꯔꯒꯤꯗꯃꯛꯇ ꯈꯟꯕꯁꯦ, ꯃꯁꯤꯒꯤꯗꯃꯛꯇ ꯑꯩꯈꯣꯏꯅ ꯏꯇꯥꯎꯒꯤꯗꯃꯛꯇ ꯀꯔꯤꯒꯨꯝꯕ ꯈꯔ, ꯍꯥꯏꯗꯤ ꯈꯨꯠꯇꯪ ꯁꯣꯛꯄ ꯑꯣꯏꯇꯥꯔꯁꯨ, ꯑꯦꯟꯀꯔꯦꯖ ꯑꯣꯏꯅꯕ ꯋꯥꯍꯩ ꯈꯤꯇꯪ ꯑꯣꯏꯇꯥꯔꯁꯨ ꯑꯩꯅ ꯍꯥꯏꯅꯤꯡꯕꯗꯣ꯫ ꯑꯗꯨꯅ ꯃꯅꯤꯄꯨꯔꯗ ꯂꯥꯛꯑꯒꯗꯤ ꯑꯩ ꯀꯩꯒꯨꯝꯕ ꯈꯔ ꯎꯅꯗꯕ ꯌꯥꯗꯦꯅ ꯈꯜꯂꯒ ꯂꯩꯈꯤꯕꯗꯣ ꯑꯗꯨꯅꯅꯤ ꯁꯤ꯫ ꯈ꯭ꯋꯥꯏ ꯄꯦꯟꯕꯗꯤ ꯑꯩꯅ ꯅꯍꯥꯟ ꯕ꯭ꯔꯗꯔꯅ ꯑꯩꯉꯣꯟꯗ ꯃꯐꯝ ꯆꯠꯅꯤꯡꯕ ꯑꯃ ꯈꯟꯕꯤꯌꯨ ꯍꯥꯏꯕꯀꯣ꯫ ꯑꯗꯨꯒ ꯅꯨꯃꯤꯠꯇꯨꯒꯤ ꯑꯣꯏꯅ, ꯍꯥꯏꯗꯤ ꯑꯌꯨꯛꯇꯩꯅ, ꯍꯥꯏꯗꯤ ꯅꯨꯃꯤꯠꯇꯨꯃꯀꯣ, ꯐꯨꯜ ꯑꯩꯉꯣꯟꯗ ꯀꯣꯏꯍꯟꯕꯤꯒꯦ ꯍꯥꯏꯕꯀꯣ꯫ ꯑꯗꯨ ꯑꯩꯁꯦ ꯀꯣꯏꯕ ꯀꯣꯏꯗꯕꯀꯣ, ꯕ꯭ꯔꯗꯔꯅ ꯑꯗꯨꯃꯥꯏꯅ ꯍꯥꯏꯕꯗꯣ, ꯑꯩꯅ ꯂꯥꯛꯑꯒ ꯁꯨꯃꯥꯏꯅ ꯐꯪꯕꯁꯦ, ꯔꯦꯁꯄꯣꯟꯁꯁꯦ ꯑꯩꯉꯣꯟꯗꯁꯨ ꯌꯥꯝ ꯅꯨꯡꯉꯥꯏꯕ, ꯍꯔꯥꯎꯕ, ꯍꯥꯏꯗꯤ ꯀꯣꯏꯕꯃꯛ ꯆꯠꯂꯨꯕꯗꯧꯅ ꯇꯧꯏ ꯍꯥꯏꯕ ꯇꯥꯔꯦ꯫ ꯑꯅꯝꯕ ꯃꯐꯝꯕꯨꯗꯤ ꯀꯣꯏꯔꯦꯕ ꯍꯥꯟꯅ ꯈꯣꯡ ꯐꯔꯤꯉꯩꯗ꯫ ꯑꯩ ꯍꯧꯖꯤꯛꯇꯤ ꯍꯥꯏꯗꯤ ꯀꯣꯏꯅꯤꯡꯕꯒꯤ ꯑꯗꯨꯃꯥꯏꯅꯕꯨꯗꯤ ꯌꯥꯝ ꯄꯣꯛꯇ꯭ꯔꯦ꯫ ꯍꯧꯖꯤꯛꯅ ꯑꯃꯨꯛ ꯑꯩꯒꯨꯝꯕ ꯂꯩꯔꯤꯕ ꯗꯤꯁꯦꯕꯜ ꯁꯣꯁꯥꯏꯇꯤ ꯀꯣ, ꯃꯣꯏꯅ ꯃꯅꯨꯡꯗ ꯆꯪ ꯂꯩꯕ, ꯑꯗꯨꯒ ꯋꯥꯈꯜꯗ ꯈꯔ ꯑꯃ ꯁꯨꯏꯁꯥꯏꯠ ꯐꯥꯎꯗ ꯇꯧꯒꯦ ꯈꯜꯂꯤꯀꯣ꯫ ꯑꯗꯨꯅ ꯃꯈꯣꯏ ꯐꯦꯃꯤꯂꯤꯈꯩꯒꯁꯨ ꯑꯩ ꯄꯥꯎ ꯐꯥꯎꯅꯕꯗ ꯑꯗꯨꯒꯨꯝꯕꯗꯨꯒ ꯑꯩꯅ ꯋꯥꯔꯤ ꯉꯥꯏꯍꯥꯛ ꯁꯥꯟꯅꯔꯒ ꯃꯣꯏꯗ ꯃꯣꯇꯤꯚꯦꯠ ꯇꯧꯔꯒ ꯑꯗꯨꯒꯤ ꯃꯣꯏꯅ ꯄꯨꯁꯤꯜꯂꯤꯕ ꯈꯣꯡꯊꯥꯡꯗꯨꯒꯤ ꯌꯨ ꯇꯔꯟ ꯄꯨꯔꯛꯑꯒ ꯅꯣꯔꯃꯦꯂꯥꯏꯁ ꯑꯣꯏꯔꯒ ꯋꯥꯈꯜꯗꯣ ꯍꯔꯥꯎꯅ ꯍꯤꯡꯍꯟꯕ ꯉꯝꯃꯒꯗꯤ ꯑꯩꯉꯣꯟꯗ ꯀꯩꯅꯣꯝ ꯑꯦꯆꯤꯞ ꯑꯣꯏꯔꯦꯅ ꯈꯜꯂꯦꯕ꯫ ꯑꯩꯅꯁꯨ ꯐꯃꯨꯡꯗ ꯇꯥ ꯂꯩꯊꯣꯛꯑꯒ ꯑꯗꯨꯃꯥꯏꯅ ꯈꯜꯂꯝꯃꯒꯗꯤ ꯉꯁꯤ ꯆꯤꯆꯦ ꯑꯩꯈꯣꯏ ꯑꯗꯨꯒ ꯕ꯭ꯔꯗꯔ ꯑꯩꯈꯣꯏ ꯎꯅꯩꯁꯦ ꯑꯣꯏꯔꯝꯃꯔꯣꯏ ꯅꯠꯇ꯭ꯔꯥ? ꯑꯗꯨꯒ ꯅꯣꯏꯅꯁꯨ ꯈꯪꯕꯤꯔꯝꯃꯔꯣꯏꯕꯀꯣ꯫ ꯑꯗꯨꯅ ꯁꯨꯃꯥꯏꯅ ꯍꯥꯏꯗꯤ ꯑꯩꯈꯣꯏꯒꯤ ꯁꯣꯁꯥꯏꯇꯤꯁꯦ ꯀꯃꯥꯏꯅ ꯇꯧꯔꯒ ꯆꯥꯎꯈꯠꯅꯕ, ꯑꯗꯨꯒ ꯑꯋꯥꯕ ꯇꯥꯔꯀꯥꯟꯗ ꯑꯃꯠꯇ ꯑꯣꯏꯔꯒꯀꯣ, ꯃꯄꯥꯟꯗ ꯑꯣꯏꯔꯁꯨ ꯆꯞ ꯃꯥꯟꯅꯅ ꯂꯦꯞꯃꯤꯟꯅꯔꯒ, ꯑꯗꯨꯒ ꯉꯁꯤ ꯊꯣꯛꯂꯛꯑꯒꯗ ꯕ꯭ꯔꯗꯔ ꯆꯤꯆꯦ ꯑꯩꯈꯣꯏ ꯂꯣꯏ ꯈꯪꯅꯔꯦ꯫ ꯁꯨꯃꯥꯏꯅ ꯇꯧꯅ ꯁꯨꯝ ꯈꯪꯅꯔ ꯈꯪꯅꯔ ꯐꯦꯃꯤꯂꯤꯁꯦ ꯆꯥꯎꯊꯣꯛꯄꯁꯦ ꯑꯩꯁꯨ ꯑꯄꯦꯟꯕ ꯑꯃꯅꯤ ꯍꯥꯏꯇꯥꯔꯦ꯫ ꯌꯥꯝ ꯍꯔꯥꯎꯋꯦ꯫ ꯑꯗꯨꯅ ꯑꯩ ꯚꯤꯗꯤꯑꯣ ꯃꯇꯦꯛꯁꯦ ꯅꯝꯖꯕꯅꯤ꯫ ꯑꯗꯨꯅ ꯉꯁꯤꯒꯤ ꯀꯩꯅꯣꯁꯦ thank you so much ꯍꯥꯏꯅꯤꯡꯉꯤ ꯑꯩꯈꯣꯏꯒꯤ ꯂꯤꯑꯣ ꯕ꯭ꯔꯗꯔꯗ꯫ ꯑꯗꯨꯒ ꯆꯤꯆꯦꯅꯁꯨ ꯃꯇꯝ ꯀꯥꯏꯊꯣꯛꯑꯒ ꯂꯥꯛꯄꯤꯕꯒꯤ ꯌꯥꯝ ꯊꯤꯅ ꯍꯔꯥꯎꯋꯦ ꯍꯥꯏꯇꯥꯔꯦ ꯆꯤꯆꯦ꯫ ꯌꯥꯝ ꯄꯦꯜꯂꯦ꯫ ꯑꯗꯨꯝ ꯑꯁꯤ ꯑꯩ ꯚꯤꯗꯤꯑꯣꯁꯦ ꯁꯤꯌꯥꯔ ꯇꯧꯖꯒꯦ ꯍꯥꯏꯅ ꯃꯌꯥꯝꯗ ꯑꯗꯨꯝ ꯑꯩꯅ ꯅꯨꯡꯁꯤꯕꯒꯤ ꯉꯥꯏꯍꯥꯛꯇꯪꯈꯛ ꯊꯦꯡꯅꯕꯗ ꯚꯤꯗꯤꯑꯣꯁꯦ ꯁꯤꯌꯥꯔ ꯇꯧꯖꯔꯛꯄꯅꯤ꯫ ꯃꯁꯤꯃꯇꯪ ꯍꯥꯏꯔꯒ ꯃꯊꯪ ꯚꯤꯗꯤꯑꯣꯗ ꯑꯃꯨꯛ ꯑꯩ ꯍꯥꯞꯆꯔꯒꯦ ꯃꯌꯥꯝ꯫ ꯑꯗꯨꯗꯤ ꯉꯁꯤꯒꯤꯗꯤ ꯑꯩꯈꯣꯏ ꯑꯍꯨꯝ ꯄꯨꯟꯅ ꯕꯥꯏ ꯕꯥꯏ ꯇꯧꯃꯤꯟꯅꯔꯁꯤ꯫